As assured by the CAF and PD Minister L. Susindro yesterday during a press meet held at residence that petrol and diesel will be provided to the public with tight security and official of CAF and PD. Today, many petrol pumps provide petrol and diesel to public. From the early morning, various petrol pumps in Imphal area distributed in a good manner as comparison with the previous days. Speaking to Elite TV News, many public expressed their satisfaction and desires on initiative taken up by the government. ꯃꯐꯝ ꯑꯁꯤ ꯎꯔꯤꯄꯣꯛꯀꯤ ꯑꯣꯏꯜ ꯄꯝꯗꯅꯤ꯫ ꯑꯩꯈꯣꯏ ꯀꯦꯐ ꯑꯦꯟ ꯄꯤꯗꯤ ꯃꯤꯅꯤꯁꯇꯔ ꯂꯩꯁꯥꯡꯊꯦꯝ ꯁꯨꯁꯤꯟꯗ꯭ꯔꯣꯒꯤ ꯃꯤꯠꯌꯦꯡ ꯃꯈꯥꯗ ꯉꯔꯥꯡ ꯃꯍꯥꯛꯅ ꯃꯤꯅꯤꯁꯇꯔ ꯃꯁꯥꯅ ꯐꯣꯡꯗꯣꯛꯄꯤꯔꯛꯈꯤꯕ ꯃꯇꯨꯡ ꯏꯟꯅ ꯑꯩꯈꯣꯏ ꯉꯁꯤꯗꯒꯤ ꯍꯧꯗꯨꯅ ꯄꯦꯇ꯭ꯔꯣꯜ ꯄꯝꯁꯤꯡꯗ ꯊꯥꯎ ꯃꯔꯥꯡ ꯀꯥꯏꯅ ꯄꯤꯔꯒꯅꯤ ꯑꯃꯗꯤ ꯑꯩꯈꯣꯏꯒꯤ ꯁꯦꯀ꯭ꯌꯨꯔꯤꯇꯤ ꯑꯃꯗꯤ ꯀꯦꯐ ꯑꯦꯟ ꯄꯤꯗꯤꯒꯤ ꯑꯣꯐꯤꯁꯤꯌꯦꯜꯁꯤꯡꯁꯨ, ꯁ꯭ꯇꯥꯐꯁꯤꯡꯁꯨ ꯑꯃꯃꯝ ꯊꯝꯗꯨꯅ ꯑꯩꯈꯣꯏ ꯀꯟꯇꯦꯅꯔꯗ ꯊꯥꯎ ꯍꯥꯟꯕ ꯑꯃꯗꯤ ꯇꯣꯉꯥꯟ ꯇꯣꯉꯥꯟꯕ ꯁꯤꯒꯨꯝꯕ ꯄꯥꯝꯗꯕ ꯊꯧꯗꯣꯛꯁꯤꯡ ꯊꯣꯛꯇꯅꯕꯒꯤꯗꯃꯛꯇ ꯑꯩꯈꯣꯏ ꯁꯦꯀ꯭ꯌꯨꯔꯤꯇꯤꯁꯤꯡ ꯉꯥꯛ ꯁꯦꯟꯗꯨꯅ ꯑꯩꯈꯣꯏ ꯊꯥꯎ ꯑꯁꯤ ꯄꯤꯔꯒꯅꯤ ꯍꯥꯏꯈꯤꯕꯒꯤ ꯃꯇꯨꯡ ꯏꯟꯅ ꯉꯁꯤꯗꯒꯤ ꯍꯧꯗꯨꯅ ꯑꯩꯈꯣꯏ ꯑꯌꯨꯛꯀꯤ ꯄꯨꯡ 6ꯇꯒꯤ, 5, 6ꯇꯒꯤ ꯍꯧꯗꯨꯅ ꯑꯩꯈꯣꯏ ꯉꯁꯤꯗꯒꯤ ꯍꯧꯅ ꯄꯦꯇ꯭ꯔꯣꯜ ꯄꯝꯁꯤꯡꯗ ꯊꯥꯎ ꯄꯤꯕꯗꯨ ꯑꯗꯨꯃꯛ ꯍꯧꯖꯤꯛ ꯐꯥꯎꯕ ꯃꯈꯥ ꯇꯥꯅ ꯑꯗꯨꯃꯛ ꯆꯠꯊꯔꯤ꯫ ꯇꯣꯉꯥꯟ ꯇꯣꯉꯥꯟꯕ ꯑꯣꯏꯜ ꯄꯝꯁꯤꯡꯗ ꯆꯠꯇꯨꯅ ꯑꯩꯈꯣꯏ ꯁꯦꯀ꯭ꯌꯨꯔꯤꯇꯤꯁꯤꯡ ꯉꯥꯛ ꯁꯦꯟꯕꯒꯤ ꯃꯇꯥꯡꯗ ꯑꯩꯈꯣꯏ ꯑꯗꯨꯃꯛ ꯃꯤꯌꯥꯝꯗ ꯎꯠꯆꯔꯛꯀꯦ꯫ ꯑꯩꯈꯣꯏ ꯀꯣꯏꯅ ꯆꯠꯇꯨꯅ ꯑꯩꯈꯣꯏ ꯉꯁꯤꯒꯤ ꯄꯥꯎꯗꯝ ꯑꯁꯤ ꯇꯝꯂꯛꯀꯗꯧꯔꯤꯕꯅꯤ꯫ ꯑꯩꯈꯣꯏ ꯍꯥꯏꯔꯤꯕ ꯍꯤꯔꯝ ꯑꯁꯤꯒꯤ ꯃꯇꯥꯡꯗ ꯑꯩꯈꯣꯏ ꯑꯋꯥꯕ ꯅꯪꯂꯤꯕ ꯄꯕ꯭ꯂꯤꯛꯁꯤꯡ ꯑꯃꯗꯤ ꯁꯦꯀ꯭ꯌꯨꯔꯤꯇꯤ ꯑꯃꯗꯤ ꯀꯦꯐ ꯑꯦꯟ ꯄꯤꯗꯤꯒꯤ ꯑꯣꯐꯤꯁꯤꯌꯦꯜꯁꯤꯡ ꯑꯃꯗꯤ ꯑꯣꯏꯜ ꯄꯝꯒꯤ ꯃꯄꯨꯁꯤꯡ, ꯄꯦꯇ꯭ꯔꯣꯜ ꯄꯝꯒꯤ ꯄ꯭ꯔꯣꯄꯥꯏꯇꯔ, ꯃꯦꯅꯦꯖꯔꯁꯤꯡꯒꯤ ꯃꯥꯏꯀꯩꯗꯒꯤ ꯀꯔꯤ ꯐꯣꯡꯗꯣꯛꯄꯤꯔꯛꯏ ꯍꯥꯏꯕꯗꯨ ꯃꯌꯥꯝ ꯄꯨꯟꯅ ꯑꯃꯨꯛ ꯃꯤꯠꯌꯦꯡ ꯇꯥꯃꯤꯟꯅꯔꯁꯤ꯫ ꯑꯁ, ꯈꯪꯗꯦ, ꯑꯩꯁꯨ ꯊꯥꯎꯁꯦ ꯐꯪꯗꯕꯒꯤ ꯌꯥꯝ ꯋꯥꯅ ꯋꯥꯈꯜꯁꯦ ꯅꯨꯡꯉꯥꯏꯇꯅ ꯑꯉꯥꯡ ꯊꯤꯟꯕꯁꯦ ꯀꯃꯥꯏꯅ ꯊꯤꯟꯗꯣꯏꯅꯣ ꯈꯜꯂꯝꯕꯅꯦꯕꯀꯣ꯫ ꯑꯗ ꯑꯩꯁꯦ ꯗꯤꯁꯤꯗ ꯆꯦ ꯑꯃ ꯂꯧꯊꯣꯛꯀꯦꯅ ꯆꯠꯄꯗ ꯁꯨꯃꯥꯏꯅ ꯊꯥꯎ ꯇꯧꯔꯝꯕꯁꯤꯗ ꯑꯩ ꯌꯥꯝ ꯍꯔꯥꯎꯕ ꯑꯃ ꯐꯥꯎꯋꯦ꯫ ꯍꯥꯜꯂꯦ 140꯫ ꯌꯥꯝ ꯁꯥꯎꯅꯤꯡꯉꯦ, ꯑꯗꯨꯒ ꯈꯟꯁꯨ ꯈꯟꯅꯅꯤꯡꯉꯦ, ꯑꯗꯨ ꯑꯣꯏꯇꯥꯔꯁꯨ ꯃꯌꯥꯝꯒꯤ ꯇꯧꯔꯛꯄꯅꯤꯅ ꯑꯗꯨꯝ ꯍꯥꯜꯂꯦ, ꯑꯗꯨꯝ ꯀꯩꯅꯣ ꯇꯧꯔꯦ꯫ ꯌꯥꯏ, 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 ꯉꯥꯏꯍꯥꯛ, ꯉꯥꯏꯍꯥꯛ꯫ ꯑꯩ ꯇꯣꯕꯤꯆꯧ ꯀꯧꯋꯦ, ꯁꯨꯅꯤꯜ ꯀꯨꯃꯥꯔ꯫ ꯑꯩ ꯎꯔꯤꯄꯣꯛ ꯇꯦꯔꯥꯃꯅꯤꯡ ꯂꯩ꯫ ꯑꯗꯣ ꯄꯥꯕꯨꯡ, ꯁꯨꯃꯥꯏꯅ ꯀꯨꯏꯅ ꯄꯤꯔꯨꯗꯕ ꯃꯇꯨꯡꯗ ꯁꯨꯃꯥꯏꯅ ꯄꯤꯔꯛꯄꯁꯦ, ꯁꯦꯀ꯭ꯌꯨꯔꯤꯇꯤꯒ ꯉꯥꯛ ꯁꯦꯟꯗꯅ ꯇꯧꯔ ꯄꯤꯔꯛꯄꯁꯦ ꯀꯩ ꯐꯥꯎꯕꯤ ꯇꯥꯃꯣ? ꯑꯗꯨꯗꯤ ꯕ꯭ꯂꯦꯛꯇꯒꯤ ꯂꯩꯗ꯭ꯔꯕꯅꯤꯅ ꯈꯨꯗꯣꯡꯆꯥꯕ ꯑꯃꯗꯤ ꯂꯩꯔꯦ꯫ ꯑꯩꯈꯣꯏꯅ ꯈꯔ ꯁ꯭ꯇꯣꯛꯇꯨ ꯂꯩꯇꯕꯅꯤꯅ ꯀ꯭ꯌꯨꯒꯨꯝꯕ ꯑꯃ ꯂꯦꯞꯄ ꯈꯔ ꯁꯐꯔ ꯇꯧꯕ ꯋꯥꯅꯤ꯫ ꯑꯗꯨꯗꯤ ꯃꯁꯥꯅ ꯅꯨꯡꯉꯥꯏꯇ ꯇꯥꯕꯅꯤ꯫ ꯄꯦꯇ꯭ꯔꯣꯜꯅꯤꯅ ꯐꯨꯜꯁꯦ ꯍꯥꯟꯒꯦꯅ ꯂꯥꯛꯄ ꯀꯥꯟꯁꯤꯗ ꯅꯤꯜ ꯍꯥꯏꯅ ꯊꯥꯔꯝꯃꯗꯤ ꯑꯗꯨ ꯅꯨꯡꯉꯥꯏꯇꯕꯗ ꯑꯗꯨꯝ ꯐꯥꯎ ꯇꯥꯕꯅꯤ꯫ ꯌꯥꯗꯕꯅꯤꯅ ꯃꯦꯅꯦꯖ ꯇꯧꯔꯦ ꯑꯦꯅꯤꯍꯥꯎ꯫ ꯕ꯭ꯂꯦꯛꯇꯤ ꯈꯪꯗꯦ, ꯑꯗꯨꯕꯨ ꯈꯔ ꯌꯥꯝꯕꯅꯤꯅꯀꯣ, ꯁꯤꯅꯗꯤ ꯈꯨꯗꯣꯡꯆꯥꯕ ꯈꯔꯗꯤ ꯐꯩ꯫ ꯑꯋꯥꯕꯁꯦ ꯃꯌꯥꯝ ꯑꯃ ꯂꯩ꯫ ꯑꯩꯈꯣꯏ ꯕ꯭ꯂꯦꯛꯇ ꯂꯩꯕꯗꯒꯤ ꯑꯩꯈꯣꯏ ꯇꯣꯉꯥꯟ ꯇꯣꯉꯥꯟꯕ ꯅꯨꯡꯉꯥꯏꯇꯕ ꯃꯌꯥꯝ ꯑꯃ ꯂꯩ ꯍꯥꯏꯇꯥꯔꯦ꯫ ꯑꯗꯨꯒ ꯑꯋꯥꯕ ꯍꯥꯏꯗꯤ ꯊꯥꯎꯁꯦ ꯀꯣꯟꯅꯔꯛꯇꯕꯒꯤ ꯑꯩꯈꯣꯏꯅ ꯕ꯭ꯂꯦꯛꯇ ꯂꯩꯔ ꯂꯩꯔ ꯆꯠꯄꯒꯤ ꯑꯋꯥꯕ ꯃꯌꯥꯝ ꯂꯩ꯫ ꯀꯃꯥꯏꯅ ꯇꯧꯔꯒ? ꯊꯥꯎ ꯌꯥꯎꯗꯕ ꯃꯇꯝꯗ ꯑꯩꯈꯣꯏ ꯑꯗꯨꯝ ꯑꯩꯈꯣꯏ ꯐꯪꯅꯅꯕ ꯍꯣꯠꯅꯔꯛꯄꯗ ꯑꯩꯈꯣꯏ ꯕ꯭ꯂꯦꯛꯇ ꯊꯤꯕ ꯈꯣꯠꯄ ꯃꯌꯥꯝ ꯑꯃ ꯃꯥꯌꯣꯛꯅꯖꯩ ꯍꯥꯏꯇꯥꯔꯦ꯫ ꯕ꯭ꯂꯦꯛꯁꯦ 130, 140 ꯑꯗꯨꯃꯥꯏꯅ ꯂꯩ꯫ ꯆꯞ ꯆꯥꯕ ꯔꯦꯠꯇ ꯂꯩ꯫ ꯃꯁꯤ ꯁꯨꯃꯥꯏꯅ ꯊꯥꯔꯛꯄ ꯀꯥꯟꯁꯤꯗ ꯌꯥꯝ ꯍꯔꯥꯎꯋꯦ꯫ ꯑꯗꯣ ꯕ꯭ꯂꯦꯛꯇ ꯌꯣꯟꯕꯁꯤꯡꯁꯤꯗꯤ ꯑꯩꯈꯣꯏ ꯇꯁꯦꯡꯅ ꯑꯩꯈꯣꯏ ꯁꯨꯃꯥꯏꯅ ꯌꯣꯟꯕ ꯀꯥꯟꯗ ꯑꯩꯈꯣꯏꯅ ꯁꯃꯁ꯭ꯌꯥ ꯃꯌꯥꯝ ꯑꯃ ꯂꯩꯕꯅꯤꯅ ꯑꯩꯈꯣꯏ ꯃꯁꯤꯃꯛꯇꯤ ꯌꯣꯜꯍꯟꯅꯤꯡꯗꯦ ꯍꯥꯏꯇꯥꯔꯦ꯫ On the other hand, security measures have been taken up at various petrol pumps in order to prevent from unwanted incidents. ꯑꯗꯨ ꯁꯤꯒꯤ ꯑꯗꯨ ꯁꯤꯒꯤ ꯎꯔꯤꯄꯣꯛꯀꯤ ꯄꯝꯁꯤꯗ ꯑꯩꯈꯣꯏ ꯗ꯭ꯌꯨꯇꯤ ꯊꯥꯔꯛꯄꯅꯤ꯫ ꯑꯗꯨ ꯑꯩꯈꯣꯏꯒꯤ ꯑꯣꯐꯤꯁꯥꯔꯒꯤ ꯄꯤꯔꯛꯄ ꯗ꯭ꯌꯨꯇꯤꯒꯤ ꯃꯇꯨꯡ ꯏꯟꯅ ꯑꯩꯈꯣꯏ ꯐꯖꯅ ꯆꯠꯊꯩ꯫ ꯃꯤꯌꯥꯝꯁꯨ ꯀ꯭ꯔꯥꯏꯝ ꯊꯣꯛꯇꯦ꯫ A two Z ꯃꯤ ꯂꯥꯛꯄ ꯈꯨꯗꯤꯡꯃꯛ ꯂꯣꯏꯅ ꯐꯪꯍꯟꯅꯉꯥꯏ ꯑꯩꯈꯣꯏ ꯀꯟꯅ ꯑꯗꯨꯒꯤ ꯄ꯭ꯔꯤꯄꯦꯔꯦꯁꯟ ꯇꯧꯔꯒ ꯃꯈꯣꯏ ꯄ꯭ꯔꯣꯄꯥꯏꯇꯔꯒ ꯇꯥꯟꯅꯔꯒ ꯑꯩꯈꯣꯏ ꯐꯖꯅ ꯇꯧ꯫ ꯄꯨꯡ 7ꯇꯒꯤꯅꯤ꯫ ꯁ꯭ꯇꯣꯛ ꯂꯩꯔꯤꯐꯥꯎ ꯄꯤꯒꯅꯤ ꯍꯥꯏꯕꯒꯤ ꯑꯩꯈꯣꯏ ꯊꯥꯖꯕ ꯑꯗꯨꯝ ꯂꯩ꯫ ꯑꯩꯒꯤ ꯃꯥꯏꯀꯩꯗꯒꯤꯗꯤ ꯃꯁꯤ ꯌꯥꯝꯅ ꯑꯐꯕ ꯈꯣꯡꯊꯥꯡꯅꯦꯅ ꯈꯟꯖꯩ꯫ ꯃꯌꯥꯝꯒꯤ ꯑꯋꯥꯕꯁꯤ ꯀꯣꯛꯏꯅ ꯈꯜꯂꯤ꯫